Ngasi uriba sakhamsibu pusisimagirani. Matangna matamna miway amagi sakham pudan sa. Namorong kan mane uchu utush. Ai nak ngana chacha ki tawse. Daw sile huithi da tare ba. Class na karom da. Ayo. Oi. Namito faza yenga chatlu yadro. Nang bunga nuro. Yare he, misi karami, jaslo. Soksiba. Maitay pungdi fazana ngakna chappa mini ne nangse. Ngasai aina ngai ni sida. Naningduna kaida nalure. Fazare ne. Piramni. Soina piramni. Cartoon jina nangonda pautak yam piramgani. Cartoon jina nangonda pautak pimalladana nasaktu su cartoon male nei bungo. Hera pabo shaksidi pabu he pradani dana. Bit am laite da college ne na. Kaidorage. Nupi ni na masak phajabi anta su yaude. Munna ga yengoro dine. Alien man bi ngakta. As wa. Fazaba amna haidora ko jidi nakongai je horo lauri. Hera nangsu aina hi sumdro. Yau braba. Hoise. Nangna ihene heli kaidorage college sida. Hera nangsu mina hai da hat pa meti yauri. Hat pa nate kaidorage. Nang phajai haibani. Yadra boba. So ichani nang As yare sasilo. Ayo, he, faza yenga chatlu yadro. sogebni. College karabani na nupi da thingjalaga chance loge khaliro no. Hele shabi. Adumai ga de hainu he. Akhoi je du mi manbra. Adu na nupi man am su yaude. Keva. Kai mandeva. Mandebu man. Nah, ngin pa sabi dun ni. Kai doreba. Hayo. Kai mandeva. Nupi ni do khang hodre haige tong ni da. Torkan. Adugumba natai pudai chada wada. Ngangkan. Nupi macha singsida afawga sadana. Adugumba da ai mang torkan. Khangedana. Kaino ne sibo. Phanik su sili. Khidang thingbe asang kingi sibo. Oi. Adugumba oktabai warida. Tumin sage khanga. Arembada loin tokani. Mathangda diba. Kaidogye uno. Si uredana. Jaslo. Tauri jiwa. Nati kari no ne nang khali bo khalsibo. Kem khande ba. Nasamduga bungo nangji mi malakre. Nasam ga do khar kaktatana khar sangjang khojan na tawrati padoba. Adusu nati nang ngau no chaturi ko nang Hai roga sam sum tordan. Ai chawe. Chakam char chale. Nido nungdi nungsi ibani. Ai budi fazana kanbi ibani. Ibani na my class yaw na bagay na nungtigi school nga sul lep tabida class ka yaw sa pado. Michael. Ashim tiyong. Hey, no bungo shadi ke duruge. Phanadi kuira ina phone tawgibdo. Babung photo namdu da sum ngai khalawa.
ꯕꯤꯠ ꯐꯥꯎꯗꯦ ꯀꯅꯥꯅꯣ ꯁꯤꯕꯣ ꯃꯄꯥ ꯃꯥꯜꯂꯦ ꯇꯧꯔꯗꯧꯅꯤ ꯅꯣꯏ ꯍꯨꯝ ꯄꯨꯜꯂꯗꯤ ꯂꯥꯛꯑꯣ ꯅꯃꯥꯁꯨ ꯒꯥꯔꯤ ꯃꯅꯨꯡ ꯉꯥꯏ ꯂꯩꯔꯝꯃꯦ ꯂꯥꯛꯑꯣ ꯆꯪꯉꯁꯤ ꯂꯥꯛꯑꯣ ꯑꯁ ꯃꯦꯠꯁꯤꯅꯦꯕ ꯒ꯭ꯌꯥꯟ ꯃꯦꯟ ꯑꯝꯇ ꯇꯥꯗꯦ ꯇꯨꯌꯦꯜꯞꯇꯗꯤ ꯐꯅ ꯅꯨꯡꯉꯥꯏꯖꯔꯝꯕꯅꯤ ꯀꯣꯂꯦꯖꯇꯗꯤ ꯂꯣꯏꯔꯦ ꯃꯀꯣꯔꯣꯡ ꯆꯥꯛ ꯌꯨꯡ ꯑꯣꯖꯥꯅꯦꯅ ꯇꯧꯔꯤꯗꯨꯅ ꯃꯥ ꯊꯣꯛꯄ ꯑꯃ ꯄꯪꯉꯥꯡꯗ ꯉꯥꯡꯉꯤ ꯅꯣꯏꯗꯤ ꯅꯨꯡꯉꯥꯏꯔꯝꯒꯅꯤꯅꯦ ꯃꯣꯙꯨ ꯅꯨꯡꯉꯥꯏꯇꯗꯤ ꯀꯩꯅꯣ ꯑꯍꯟ ꯍꯥꯏꯕ ꯂꯧꯗꯦ ꯌꯥꯝ ꯑꯍꯟꯅꯤꯀꯣ ꯑꯩ ꯑꯍꯟ ꯍꯣ ꯆꯥꯛ ꯆꯥꯎꯋꯣ ꯑꯩꯈꯣꯏꯗꯤ ꯃꯁꯛ ꯐꯖꯕꯤ ꯗꯃꯥ ꯑꯃ ꯌꯥꯎꯋꯦ ꯑꯩꯗꯤ ꯀꯩꯗꯧꯕꯩ ꯆꯥꯛꯇꯣꯏꯕ ꯅꯠꯇꯦ ꯀꯣꯂꯦꯖꯁꯤꯕꯨ ꯁꯨꯃꯥꯏ ꯁꯨꯝ ꯇꯧꯅꯖꯥꯠꯂꯣ ꯑꯁ ꯈꯪꯗꯦꯗ ꯂꯩꯔꯝꯃꯣ ꯑꯩ ꯏꯁꯤꯡ ꯂꯧꯒꯦ ꯍꯣꯏ ꯍꯣꯏ ꯅꯪ ꯏꯁꯤꯡ ꯑꯝꯇ ꯄꯤꯕꯤꯌꯨꯕ ꯏꯁꯤꯡꯗꯤ ꯁꯤ ꯊꯛꯁꯤ ꯂꯥꯛꯑꯣꯗꯅ ꯑꯌꯥ ꯂꯣꯏ ꯆꯣꯠꯂꯦ ꯁꯤꯗꯤ ꯀꯣꯏꯒꯦ ꯍꯥꯏꯔꯣ ꯍꯦꯔꯥ ꯅꯥꯞ ꯆꯥꯗꯕ ꯑꯩꯗꯤ ꯀꯩꯗꯧ ꯀꯣꯏꯗꯣꯏꯕ ꯅꯪꯅ ꯁꯨꯝ ꯍꯪ ꯂꯩꯕꯗꯨꯗ ꯍꯥꯏꯔꯛꯏꯅꯤ ꯀꯩꯅꯣ ꯃꯥ ꯌꯥꯝ ꯐꯥꯎꯁꯦ ꯑꯩꯁꯤ ꯀꯅꯥꯅ ꯍꯥꯏꯕ ꯃꯥ ꯑꯝꯇꯪ ꯈꯪꯍꯟꯗꯦ ꯍꯥꯏꯕ ꯑꯉꯧꯗꯣ ꯑꯩꯅ ꯍꯟꯗꯛ ꯆꯥꯛ ꯆꯔꯥ ꯑꯃ ꯆꯥꯃꯤꯟꯅꯁꯤ ꯍꯥꯏꯕꯅꯤ ꯑꯩꯈꯣꯏ ꯏꯃꯨꯡꯁꯤꯗꯩꯗ ꯃꯈꯣꯏ ꯏꯃꯨꯡ ꯃꯅꯨꯡ ꯄꯨꯟꯅ ꯂꯥꯛꯇꯅ ꯑꯗꯨꯗ ꯑꯩꯅ ꯊꯕꯛꯁꯤ ꯆꯤꯟꯃꯟꯈꯤꯗꯅ ꯑꯩ ꯁꯨꯛꯁꯪ ꯍꯦꯛ ꯁꯪꯗꯦ ꯑꯗꯣ ꯃꯥꯏ ꯐꯣꯟ ꯇꯧ ꯀꯥꯟꯗ ꯃꯥꯏ ꯅꯝꯕꯔꯗꯨꯁꯨ ꯆꯠꯇ꯭ꯔꯦ ꯍꯥꯏꯕ ꯑꯗꯣ ꯅꯪ ꯍꯣꯔꯦꯟ ꯀꯣꯂꯦꯖ ꯍꯟꯈꯤꯕꯗ ꯅꯠꯇ꯭ꯔꯒ ꯆꯠꯈꯤꯕꯗ ꯃꯈꯣꯏ ꯌꯨꯝꯗ ꯑꯃꯨꯛꯇꯪꯗꯤ ꯆꯪꯉꯝꯃꯣ ꯍꯥꯏꯕ ꯌꯦꯡꯉꯣꯏ ꯂꯥꯛꯏꯕ ꯅꯣꯡꯃꯥꯏꯖꯤꯡ ꯅꯨꯃꯤꯠꯁꯤꯗ ꯆꯥꯛ ꯆꯔꯥ ꯑꯃꯇꯪꯗꯤ ꯆꯥꯁꯦꯅ ꯑꯃꯨꯛꯇꯪ ꯍꯥꯏꯔꯝꯃꯣ ꯍꯥꯏꯕꯅꯤꯗ ꯆꯠꯂꯣꯗ ꯑꯁ ꯌꯥꯝ ꯂꯨꯕ ꯋꯥꯔꯤꯒ ꯃꯥꯜꯂꯦ ꯑꯗꯨꯒ ꯆꯥꯛꯀꯤ ꯑꯣꯏ ꯂꯩꯔꯝꯃꯦ ꯑꯃꯨꯛ ꯇꯧꯔꯦ ꯑꯗꯣ ꯃꯥꯏ ꯍꯧꯅꯕꯤꯗꯣ ꯍꯦ ꯃꯤ ꯇꯤꯟꯅꯕ ꯍꯥꯏꯗꯨꯗꯤ ꯁꯤꯅꯦ ꯏꯕꯨꯡꯉꯣ ꯑꯩꯅ ꯍꯥꯏꯗꯣꯛꯈ꯭ꯔꯕ ꯋꯥꯅꯤ ꯑꯗꯨ ꯃꯤ ꯃꯃꯥꯡꯗ ꯏꯀꯥꯏꯗ꯭ꯔꯣ ꯄꯥꯕꯨꯡ ꯑꯗꯨꯝ ꯆꯠꯂꯨꯀꯣ ꯑꯩ ꯉꯝꯃꯔꯣꯏ ꯅꯪꯕꯨ ꯍꯧꯖꯤꯛꯇ ꯆꯠꯀꯦꯅ ꯍꯥꯏꯈꯤꯕꯗꯥꯏ ꯍꯣꯏꯁꯦ ꯆꯠꯂꯨꯔꯒꯦ ꯃꯌꯨꯝꯕꯨ ꯀꯥꯏꯗꯅꯣ ꯀ꯭ꯋꯥꯀꯩꯊꯦꯜꯒꯤ ꯊꯤꯌꯥꯝ ꯂꯩꯀꯥꯏꯗꯅꯤ ꯊꯤꯀꯥꯗꯥꯔ ꯑꯉꯧ ꯍꯥꯏꯔꯒ ꯃꯥ ꯈꯪꯗꯕ ꯂꯩꯇ꯭ꯔꯕꯅꯤ ꯃꯁꯤꯗꯤ ꯍꯣꯏ ꯆꯠꯂꯨꯔꯒꯦ ꯁꯤꯝꯇ ꯂꯣꯏꯁꯤꯟꯈꯤꯒꯦꯕ ꯑꯗꯣ ꯉꯥꯏꯈꯣꯅꯦ ꯍꯩ ꯅꯈꯣꯏ ꯀꯣꯂꯦꯖꯇꯨꯕꯨ ꯀꯃꯥꯏꯅ ꯇꯧꯔꯤꯒꯦꯅꯦ ꯅꯨꯡꯉꯥꯏꯔꯦ ꯅꯩꯔꯦ ꯉꯥꯏꯈꯣꯅꯦ ꯍꯩ ꯅꯃꯥꯟꯅꯕꯤ ꯃꯁꯛ ꯐꯖꯕꯒ ꯌꯥꯎꯕ꯭ꯔꯅꯦ ꯑꯁ ꯑꯃꯨꯛ ꯍꯧꯔꯦ ꯄꯥꯕꯨꯡ ꯅꯪꯅꯦ ꯆꯍꯤ ꯃꯇꯥꯡꯗꯨꯒ ꯌꯥꯝ ꯆꯥꯟꯅꯗ꯭ꯔꯦꯀꯣ ꯀꯣꯂꯦꯖꯇ ꯃꯁꯛ ꯐꯖꯕꯤꯒ ꯌꯥꯎꯕꯁꯤ ꯂꯥꯏꯔꯤꯛꯀ ꯄꯥꯊꯣꯛ ꯄꯥꯁꯤꯟ ꯌꯥꯝ ꯅꯨꯡꯉꯥꯏꯕꯅꯤꯅꯦ ꯑꯗꯨꯒꯤ ꯍꯥꯏꯕꯅꯤꯅꯦ ꯏꯄꯥꯅ ꯍꯥꯏꯔꯤꯁꯦ ꯅꯈꯣꯏ ꯅꯃꯥꯈꯣꯏꯁꯤꯁꯨ ꯑꯩꯅ ꯄꯥꯈꯪ ꯑꯣꯏꯔꯤꯉꯩ ꯀꯣꯏꯔꯤꯉꯩ ꯃꯇꯝꯗꯨꯗ ꯀꯣꯂꯦꯖꯇ ꯑꯩꯅ ꯅꯩꯕꯅꯤ ꯍꯧꯔꯦ ꯍꯝꯕꯔꯒꯤ ꯔꯣꯃꯥꯟꯁꯁꯦ ꯑꯃꯨꯛ ꯍꯧꯔꯦ ꯑꯌꯨꯛ ꯉꯟꯇꯥꯁꯤꯗ ꯍꯦ ꯅꯈꯣꯏ ꯕꯥꯏꯛꯇꯨꯅ ꯍꯦꯟꯕꯖꯥꯠ ꯅꯠꯇꯦ ꯑꯩꯅ ꯍꯝꯕꯔ ꯑꯃꯒ ꯊꯧꯈꯥꯏꯔꯒ ꯆꯠꯈꯤꯕ ꯃꯇꯝꯗꯨꯗ ꯃꯥꯏ ꯍꯦꯔꯣꯁꯦ ꯍꯝꯕꯔ ꯑꯃ ꯊꯧꯔꯦꯅ ꯃꯤꯅ ꯀꯣꯏꯌꯦꯡ ꯌꯦꯡꯅꯔꯤꯅꯤ ꯅꯣꯏ ꯅꯍꯥꯒꯤ ꯔꯣꯃꯥꯟꯁꯅ ꯍꯦꯟꯕꯖꯥꯠ ꯅꯠꯇꯦ ꯍꯦ ꯃꯇꯝꯗꯨꯗ ꯑꯣꯟꯊꯣꯛꯅ ꯑꯐꯥꯎꯕ ꯃꯤ ꯑꯣꯏꯔꯝꯃꯤꯅꯦ ꯑꯩꯈꯣꯏꯁꯨ ꯌꯥꯔꯦ ꯌꯥꯔꯦ ꯌꯥꯝ ꯋꯥꯔꯦ ꯁꯤ ꯌꯧꯔꯗꯤꯅꯦ ꯑꯩ ꯆꯠꯍꯧꯔꯒꯦ ꯑꯗꯨꯝ ꯉꯥꯡꯗꯅ ꯂꯩꯍꯧꯔꯣ ꯍꯦ ꯅꯪ ꯍꯣꯔꯦꯟ ꯆꯪꯉꯝꯕ ꯀꯥꯎꯅꯤꯀꯣ ꯑꯗꯨꯕꯨꯕ ꯊꯕꯛꯁꯤ ꯆꯠꯇꯧꯔꯦ ꯈꯪꯉꯗꯤ ꯆꯥꯛꯇꯣ ꯊꯤꯗꯣꯛ ꯈꯣꯠꯇꯣꯛꯇꯅ ꯇꯧ ꯌꯥꯏꯗꯅ ꯊꯤꯔꯒꯦ ꯉꯥꯏ ꯉꯝꯗꯕꯁꯤꯅ ꯏꯍꯦ ꯉꯥꯏꯉꯝꯗꯕꯒꯤ ꯅꯠꯇꯦꯅꯦ ꯆꯥꯛ ꯍꯥꯏꯕꯁꯤꯗꯤ ꯃꯇꯝ ꯆꯥꯅ ꯆꯥꯛ ꯆꯥꯕ ꯃꯇꯝ ꯆꯥꯅ ꯇꯨꯝꯕ ꯍꯥꯏꯕꯁꯦ ꯑꯐꯕ ꯊꯕꯛꯅꯦ ꯃꯃꯥ ꯅꯪꯕꯣ ꯊꯤꯔꯦ ꯏꯍꯦ ꯃꯁꯤꯗꯤ ꯄꯥꯕꯨꯡ ꯀꯩꯅꯣꯝꯇ ꯍꯪꯖꯒꯦꯕ ꯑꯧ ꯀꯔꯤ ꯏꯕꯨꯡꯉꯣ ꯊꯤꯀꯥꯒ ꯇꯧꯕ ꯄꯥꯕꯨꯡ ꯑꯉꯧ ꯍꯣꯏ ꯌꯨꯝꯁꯤꯕꯨ ꯏꯕꯨꯡꯉꯣ ꯁꯤꯗ ꯍꯥꯏꯖꯤꯜꯂꯒ ꯊꯣꯡꯒꯥꯟ ꯑꯍꯨꯝ ꯁꯨꯕꯗ ꯑꯋꯥꯡꯕ ꯕꯤꯜꯗꯤꯡ ꯑꯃ ꯂꯩꯕꯅꯤ ꯑꯗꯨꯒꯤ ꯍꯦꯛ ꯃꯥꯌꯣꯛꯅꯕ ꯒꯦꯠꯇꯨꯗ ꯆꯨꯝꯅ ꯑꯗꯨꯝ ꯆꯪꯁꯤꯟꯈ꯭ꯔꯣ ꯑꯗꯨꯒ ꯑꯗꯨꯝ ꯂꯩꯔꯕꯅꯤ ꯑꯣ ꯌꯥꯝ ꯅꯨꯡꯉꯥꯏꯖꯔꯦ ꯄꯥꯕꯨꯡ ꯑꯃꯨꯛꯇ ꯆꯠꯂꯨꯈꯤꯒꯦ ꯆꯠꯂꯣ
ꯃꯤ ꯂꯩꯕ꯭ꯔꯣ ꯍꯨꯏ ꯖꯣꯏꯔꯦ ꯈ꯭ꯋꯥꯏ ꯍꯩꯅꯗ꯭ꯔꯤꯁꯦ ꯃꯁꯤꯒꯨꯝꯕ ꯊꯕꯛꯁꯦ ꯈ꯭ꯋꯥꯏ ꯍꯩꯅꯗ꯭ꯔꯤꯁꯦ ꯑꯗꯣ ꯅꯪꯗꯤ ꯍꯧꯖꯤꯛ ꯀꯗꯥꯏꯗ ꯀꯔꯤ ꯍꯣꯠꯅꯔꯤ ꯀꯗꯥꯏꯗ ꯀꯔꯤ ꯇꯝꯃꯤ ꯄꯥꯕꯨꯡ ꯑꯩꯁꯦ RMCꯗ ꯐꯥꯔꯁ ꯁꯦꯃꯤꯁꯇꯔ ꯀꯥꯖꯔꯤ ꯑꯗꯨꯗꯤ ꯑꯩꯈꯣꯏ ꯊꯥꯗꯣꯏꯁꯨ ꯑꯗꯨꯗ ꯇꯝꯕꯅꯤꯅꯦ ꯅꯪꯅ ꯀꯔꯤ ꯁꯕꯖꯦꯛꯅꯣ ꯏꯕꯨꯡꯉꯣ ꯄꯥꯕꯨꯡ ꯑꯩꯁꯦ PCMꯅꯦ ꯑꯗꯨꯗꯤ ꯑꯩꯈꯣꯏ ꯊꯥꯗꯣꯏꯁꯨ ꯀꯦꯃꯤꯁꯇ꯭ꯔꯤ ꯂꯧꯕ ꯅꯠꯇ꯭ꯔꯅꯦ ꯑꯗꯨ ꯅꯣꯏ ꯈꯪꯅꯔꯝꯒꯅꯤꯅꯦ ꯑꯧ ꯃꯁꯛ ꯎꯔꯗꯤ ꯈꯪꯕꯁꯨ ꯌꯥꯏ ꯄꯥꯕꯨꯡ ꯑꯗꯨꯗꯤ ꯑꯩ ꯀꯧꯊꯣꯔꯛꯀꯦꯀꯣ ꯊꯥꯗꯣꯏ ꯅꯪꯕꯨ ꯇꯥꯕ꯭ꯔꯣ ꯑꯝꯇ ꯊꯣꯛꯂꯛꯑꯣ ꯍꯣꯏ ꯃꯤ ꯂꯥꯛꯑꯦ ꯑꯝꯇ ꯊꯣꯛꯂꯛꯑꯣ ꯃꯄꯥꯁꯤꯅ ꯑꯉꯧ ꯀꯥꯏ ꯀꯧꯁꯜꯂꯦ ꯃꯆꯥꯅꯨꯄꯤꯗꯨꯁꯨ ꯆꯞ ꯃꯥꯟꯅꯔꯝꯗ ꯖꯥꯠꯂꯥ ꯇꯣꯔꯕꯣꯠ ꯅꯪ ꯑꯣꯏꯔꯦ ꯀꯩꯕ ꯅꯕꯥꯅꯤ ꯍꯥꯟꯅꯗꯩ ꯈꯪꯅꯕ꯭ꯔꯣ ꯈꯪꯅꯒꯨꯝ ꯈꯪꯅꯩ ꯈꯪꯅꯗꯦ ꯈꯪꯅꯒꯨꯝ ꯂꯥꯛꯀꯨꯝ ꯄꯥꯕꯨꯡ ꯐꯅꯕꯨ ꯐꯖꯔꯤꯅꯦ ꯇꯣꯔꯕꯣꯠ ꯀꯥꯏꯅ ꯂꯩꯔꯦ ꯃꯄꯨ ꯃꯥꯅ ꯁꯦꯝꯃꯛꯄꯁꯦ ꯍꯦꯛꯇ ꯅꯩꯁꯤꯜꯂꯛꯏꯅꯦ ꯍꯥꯏꯗꯣ ꯌꯥꯝ ꯍꯔꯥꯎꯏꯀꯣ ꯌꯥꯝ ꯅꯣꯛꯅꯤꯡꯉꯦ ꯌꯥꯝ ꯈꯪꯕꯒꯤ ꯃꯑꯣꯡꯗ ꯍꯣꯏꯅꯦ ꯑꯩꯈꯣꯏꯕꯨꯗꯤ ꯈꯪꯖꯔꯒꯦ ꯑꯗꯣ ꯅꯨꯄꯤꯐꯝꯗ ꯂꯩꯗꯣ ꯑꯁꯤ ꯑꯣꯏꯅ ꯀꯣꯏꯁꯜꯂꯤꯁꯤꯅ ꯌꯥꯔꯦꯗ ꯃꯁꯛ ꯍꯥꯏꯔꯦ ꯈꯨꯐꯖꯅꯤ ꯀꯩꯅꯣ ꯃꯃꯥꯏ ꯈꯤꯇꯪ ꯊꯤꯕꯩ ꯋꯥꯅꯤ ꯑꯗꯣ ꯀꯣꯏꯁꯜꯂꯤꯗꯅ ꯅꯨꯄꯥꯅꯤ ꯑꯃ ꯀꯔꯦꯝꯅꯅꯤꯡꯕ꯭ꯔꯥ ꯂꯥꯏꯁꯤ ꯄꯤꯊꯤ ꯂꯩꯇꯖꯥꯠꯅꯤꯀꯣ ꯅꯨꯄꯥꯅꯤ ꯂꯣꯏ ꯇꯥꯏꯅꯔꯛꯀꯅꯤ ꯆꯠꯊꯣꯛꯑꯦ ꯁ꯭ꯋꯥꯏꯗ ꯃꯄꯥꯡꯗꯤ ꯄꯥꯡꯖꯗ꯭ꯔꯒ ꯑꯩꯈꯣꯏꯗ ꯀꯩꯁꯨ ꯇꯥꯏꯅꯔꯦ ꯑꯗꯣ ꯋꯥꯔꯤꯗꯣ ꯑꯗꯨꯐꯥꯎꯗꯤ ꯂꯩꯔꯧꯗꯅ ꯑꯁ ꯋꯥꯔꯤꯗꯣ ꯀꯣꯛ ꯂꯤꯔꯛꯑꯣ ꯌꯥꯔꯦ ꯀꯩꯗꯧꯔꯒꯦ ꯆꯠꯊꯣꯛꯄ ꯑꯝꯇ ꯂꯤꯔꯣꯏ ꯑꯁ ꯌꯥꯔꯦꯍꯦ ꯂꯤꯔꯛꯑꯣꯍꯦ ꯅꯨꯄꯤꯗꯧꯅ ꯏꯁꯧ ꯍꯦꯛ ꯀꯥꯞꯅꯤ ꯑꯣꯟꯅꯔꯕ ꯀꯩꯅꯣꯝ ꯇꯧꯏꯅꯦ ꯑꯅꯤꯁꯦ ꯅꯪꯀꯣ ꯉꯁꯤꯅꯦ ꯌꯥꯔꯦ ꯂꯤꯔꯛꯑꯣꯍꯦ ꯍꯣꯏ ꯅꯪ ꯑꯩꯈꯣꯏ ꯃꯥꯅ ꯍꯥꯏꯕꯒꯤꯅꯦ ꯅꯪꯒꯤꯁꯤꯗ ꯇꯣꯡꯕꯤꯕꯩ ꯋꯥꯅꯤ ꯑꯩꯉꯣꯟꯗ ꯑꯃꯨꯛ ꯍꯟꯅ ꯀꯥꯔꯟꯒ ꯇꯥꯔꯛꯑꯕ ꯅꯍꯥꯟꯒꯤꯗꯣ ꯈꯪꯒꯦꯅ ꯀꯔꯤ ꯅꯨꯄꯤꯅꯣ ꯁꯤꯕꯨ ꯄꯨꯁꯨ ꯄꯨꯕꯤꯔꯛꯄ ꯑꯗꯨꯒ ꯗꯞꯁꯨ ꯑꯃꯨꯛ ꯇꯧꯁꯤꯜꯂꯦ ꯅꯪ ꯅꯨꯡꯉꯥꯏꯅꯤꯅ ꯃꯥꯏꯀꯦ ꯀꯩꯅꯣ ꯅꯪ ꯁꯥꯏꯗ ꯁꯤ ꯌꯥꯎꯔꯦ ꯃꯥꯅ ꯁꯤ ꯀꯩꯗꯧꯏꯕ ꯌꯥꯏ ꯐꯝ ꯋꯥꯅꯕꯅꯤ ꯆꯠꯅꯗ꯭ꯔꯀꯥꯟꯁꯤꯗ ꯑꯁꯤ ꯑꯣꯖꯥꯁꯦ ꯄꯨꯔꯥ ꯕꯦꯔꯥꯅꯤ ꯔꯦꯁꯄꯦꯛ ꯇꯧꯔꯁꯨ ꯆꯠꯅꯗ꯭ꯔꯀꯥꯟꯁꯤꯗ ꯍꯦꯛꯇ ꯃꯊꯪꯗꯒꯤꯕ ꯁꯨꯛꯂꯦꯞ ꯂꯦꯞꯄꯣꯏ ꯑꯁꯤ ꯑꯁꯨꯃꯥꯏꯅ ꯑꯗꯨꯝ ꯇꯧꯕ꯭ꯔꯣ ꯇꯧꯕꯅꯦ ꯁꯤ ꯑꯣꯖꯥꯁꯦ ꯃꯀꯣꯛ ꯈꯔ ꯂꯩꯈꯠꯄꯅꯦ ꯐꯤꯖꯤꯛꯁ ꯍꯧꯅꯕꯤ ꯂꯩꯈꯠꯂꯦ ꯈꯪꯅ ꯑꯩꯈꯣꯏꯁꯨ ꯐꯤꯖꯤꯛꯁ ꯂꯧꯔꯝꯃꯤꯁꯦ ꯑꯉꯛꯄꯅꯤ ꯑꯗꯨꯒꯤ ꯋꯥꯕꯨꯗꯤ ꯊꯥꯗꯣꯏꯒꯤꯗꯤ ꯆꯞ ꯆꯥꯔꯕꯅꯤ ꯃꯥꯁꯨ ꯈꯔ ꯑꯗꯨꯝ ꯇꯧꯕꯅꯤꯅ ꯑꯩꯗꯪ ꯂꯩꯈꯠꯄ ꯇꯥꯏꯞꯅꯤꯅꯦ ꯅꯨꯄꯥꯅꯤꯅ ꯐꯝꯃꯤꯁꯦ ꯀꯩ ꯁꯕꯖꯦꯛꯅꯣ ꯖꯣꯒ꯭ꯔꯥꯐꯤꯔꯣ ꯏ ꯀꯥꯔꯛꯇꯅ ꯊꯨꯖꯔꯛꯀꯅꯤ ꯏꯕꯦꯝꯃ ꯅꯪꯕꯨ ꯑꯗꯨꯃꯥꯏꯅ ꯇꯧꯕꯗꯣ ꯇꯧꯔꯨꯅꯨ ꯍꯥꯏꯕꯅꯦ ꯍꯩꯅꯗꯦꯍꯦ ꯏꯕꯦꯝꯃ ꯀꯥꯏꯅꯒ ꯃꯔꯦꯡ ꯆꯠꯂꯦ ꯑꯗꯨ ꯋꯥꯍꯩꯗꯣ ꯑꯣ ꯆꯠꯅꯤ ꯅꯪꯗꯤ ꯃꯔꯦꯡ ꯆꯠꯇꯅ ꯑꯗꯨꯝ ꯂꯩꯍꯧꯔꯣ ꯀꯩ ꯃꯇꯥꯡꯅꯣ ꯑꯩꯁꯨ ꯂꯥꯏꯔꯤꯛꯇꯨ ꯈꯤꯇꯪ ꯇꯥꯛꯆꯒꯦꯗꯅ ꯅꯠꯇ꯭ꯔꯒꯅ ꯈꯤꯇꯪ ꯆꯪꯁꯜꯂꯣꯗꯅ ꯑꯩꯁꯨ ꯐꯝꯃꯒ ꯋꯥꯔꯤꯗꯣ ꯌꯥꯎꯔꯒꯦꯗꯅ ꯑꯩꯁꯨ ꯑꯁꯤ ꯇꯣꯔꯕꯣꯠꯁꯤꯁꯨ ꯁꯤꯗ ꯌꯥꯎꯕꯣꯏꯔꯦ ꯀꯔꯝꯕꯅꯣ ꯀꯧꯕꯒ ꯇꯥꯗꯒꯩ ꯋꯥꯔꯤꯁꯦ ꯐꯖꯅ ꯆꯤꯛꯊꯅꯕꯒꯤ ꯃꯑꯣꯡꯅꯤꯅꯦ ꯌꯥꯏ ꯅꯨꯄꯤꯒꯤ ꯋꯥꯔꯤ ꯑꯣꯏꯗꯤ ꯃꯄꯥꯟꯗ ꯌꯥꯝ ꯂꯩꯍꯧꯕꯅꯤ ꯅꯇꯨ ꯊꯤ ꯌꯥꯔ ꯃꯇꯝꯁꯤꯗ ꯏꯉꯥꯎ ꯍꯦꯛ ꯉꯥꯎꯁꯟꯅꯔꯅ ꯀ꯭ꯂꯥꯁ ꯃꯅꯨꯡ ꯅꯠꯇ꯭ꯔꯗꯤ ꯌꯥꯗ꯭ꯔꯕ ꯅꯣꯏꯁꯦ ꯁꯛꯁꯤꯒ ꯇꯧꯅꯤꯅꯦ ꯅꯨꯄꯤꯗꯤ ꯌꯥꯝ ꯆꯣꯞꯄꯤꯅꯦ
ꯁꯥꯟꯅꯕꯝ ꯏꯔꯩ ꯂꯩꯇꯗꯧꯅ ꯅꯠꯇ꯭ꯔꯥ ꯂꯥꯛꯇꯤ ꯂꯥꯛꯑꯦꯗꯅ ꯀꯌꯥꯝ ꯀꯨꯏꯔꯦ ꯂꯥꯛꯇꯤ ꯂꯥꯛꯄꯤꯔꯦꯗꯅ ꯑꯩꯈꯣꯏ ꯏꯇꯥꯎ ꯍꯥꯄꯨꯁꯦ ꯑꯩꯈꯣꯏ ꯏꯇꯥꯎ ꯍꯥꯄꯨꯁꯦ ꯁꯝ ꯅꯥꯒꯁꯦ ꯑꯗꯨꯃꯥꯏꯅ ꯇꯧꯔꯗꯤ ꯈꯔ ꯐꯖꯔꯦ ꯌꯦꯡ ꯌꯥꯔꯦꯗꯅ ꯇꯦꯟ ꯀꯥꯝꯁꯦ ꯚꯥꯏ ꯄꯣꯁ ꯍꯣꯏꯅꯦ ꯈꯤꯇꯪꯒ ꯑꯃꯨꯛ ꯇꯦꯟꯅ ꯀꯛꯊꯠꯂꯗꯤ ꯐꯖꯔꯅꯦꯕ ꯀꯩꯗꯧꯔꯒꯦ ꯅꯣꯏ ꯁꯤ ꯊꯦꯡꯅꯁꯦ ꯍꯥꯏꯁꯦ ꯁꯨꯝ ꯅꯨꯃꯤꯗꯥꯡ ꯋꯥꯏꯔꯝꯒꯤ ꯋꯥꯛꯀꯤꯡ ꯆꯧꯁꯦ ꯇꯧꯅꯤꯗ ꯅꯣꯏ ꯇꯦꯔꯥ ꯕꯣꯔꯥ ꯐꯃꯨꯡ ꯆꯥꯕꯗꯣ ꯆꯧꯁꯤꯗꯅ ꯍꯣꯏ ꯌꯥꯏꯅꯦ ꯀꯥꯟꯗꯦ ꯆꯠꯂꯣ ꯆꯥꯗꯦ ꯍꯥꯏꯅꯤꯅꯦ ꯇꯦꯔꯥ ꯕꯣꯔꯥ ꯐꯃꯨꯡ ꯆꯥꯕꯗꯣ ꯅꯪꯅꯗꯤ ꯆꯧꯁꯤ ꯊꯦꯡꯅ ꯂꯥꯛꯑꯒ ꯑꯁꯦꯡꯕ ꯊꯥꯗꯣꯏ ꯅꯪꯁꯦ ꯅꯨꯄꯤ ꯃꯥꯟꯅꯕ ꯑꯃꯨꯛꯇ ꯐꯖꯅ ꯁꯦꯝꯗꯣꯛ ꯇꯥꯔꯦ ꯅꯣꯏꯕꯥꯅꯤ ꯌꯥꯝ ꯄꯛꯇ꯭ꯔꯦꯀꯣ ꯑꯗꯨꯏ ꯅꯠꯇꯤꯌꯦ ꯅꯪꯅ ꯁꯨꯃꯥꯏ ꯁꯨꯝ ꯂꯩꯕꯁꯤꯅꯅꯦ ꯄꯨꯡ ꯃꯥꯡꯉꯕꯅꯦ ꯅꯕꯥꯅꯤꯅ ꯑꯁꯨꯛ ꯌꯥꯝ ꯈꯠꯂꯤꯁꯤꯕꯣ ꯀꯩꯒꯤꯅꯣ ꯅꯨꯄꯤꯁꯦ ꯑꯁꯦꯡꯕ ꯑꯩꯗꯤ ꯄꯦꯜꯂꯦꯍꯦ ꯅꯨꯄꯥꯅ ꯅꯨꯄꯥ ꯑꯣꯏꯔꯝꯃꯗꯤꯅꯦ ꯐꯒꯗꯕꯅꯦ ꯑꯩ ꯅꯨꯄꯤꯁꯦ ꯌꯥꯝ ꯍꯩꯅꯗꯦꯕ ꯉꯥꯔꯤ ꯌꯣꯟꯕꯤꯒ ꯆꯞ ꯍꯦꯛ ꯃꯥꯟꯅꯔꯅ ꯆꯒꯠ ꯆꯒꯠ ꯌꯥꯝ ꯉꯥꯡꯉꯦꯕ ꯂꯥꯏꯔꯤꯛꯁꯤꯅ ꯃꯔꯣꯜ ꯑꯃ ꯃꯊꯥ ꯁꯥꯕꯅꯦ ꯑꯣꯖꯥꯅ ꯃꯔꯣꯜ ꯑꯃ ꯃꯀꯣꯛ ꯆꯥꯛꯄꯅꯦ ꯅꯨꯄꯥꯁꯤꯡꯁꯤꯅ ꯇꯧꯔꯤꯁꯤꯅꯦ ꯀꯥꯏꯅ ꯌꯦꯡꯅꯤꯡꯗꯕ ꯉꯥꯛꯇ ꯅꯨꯄꯥ ꯍꯥꯏꯁꯦ ꯅꯍꯥꯟꯒꯤꯗ꯭ꯔꯣ ꯇꯨꯀꯠꯆꯩꯀꯣ ꯌꯥꯝꯅ ꯍꯣꯏꯅꯦ ꯅꯍꯥꯟꯒꯤ ꯅꯨꯄꯥꯗꯣ ꯅꯪꯒ ꯐꯅꯕꯨ ꯆꯥꯅꯔꯤꯅꯦ ꯅꯪꯅ ꯐꯨꯗꯅ ꯌꯥꯍꯣꯡ ꯏꯜꯍꯜꯂꯣꯁꯨ ꯌꯥꯅꯤ ꯆꯠꯆꯔꯦ ꯃꯥꯏꯀꯦꯜ ꯑꯉꯥꯡ ꯅꯪ ꯌꯥꯝ ꯀꯤꯔꯗꯤꯅꯦ ꯇꯨꯃꯤꯟ ꯂꯩꯌꯨ करी चाथरबो हाँ ओके हाँ चारेबा ओके मतम या मान बकांदे परादा सलाउ नोचन ची टॉपिक अमा लौथरगे ngasiगी topic structure of atom ꯅꯕꯥꯅꯤ ꯆꯪꯉꯨꯔꯣ ꯑꯩ ꯈꯤꯇꯪ ꯍꯥꯜꯂꯝꯃꯒꯦꯕ ꯊꯕꯛ ꯑꯃ ꯂꯩꯍꯧꯋꯦꯕ ꯀꯩꯅꯣ ꯇꯧꯔꯛꯏꯁꯤꯅ ꯌꯥꯝ ꯄꯛꯇ꯭ꯔꯦ ꯏꯕꯦꯝꯃ ꯅꯪ ꯀꯩꯅꯣꯝ ꯆꯥꯕꯗ ꯁꯤꯔꯗ꯭ꯔꯣ ꯑꯗꯨꯏ ꯅꯠꯇꯦꯕ ꯑꯩ ꯊꯕꯛ ꯑꯃ ꯂꯩꯍꯧꯗꯧ ꯌꯥꯔꯣꯏꯀꯣ ꯀꯩꯅꯣꯝ ꯆꯥꯎꯗꯣꯏꯅꯦ ꯍꯥꯏꯁꯤꯅꯤ ꯁꯥꯕꯅꯁꯨ ꯁꯤꯗꯣꯔꯦ ꯍꯤꯡꯆꯥꯕꯤ ꯅꯪ ꯇꯧꯏꯗꯣ ꯀꯩꯅꯣ ꯀꯩꯗꯧꯔꯒꯦ ꯍꯩꯃꯥ ꯀꯩꯗꯧꯔꯒꯦ ꯍꯥꯏꯕꯅꯦ ꯀꯩꯅꯣ ꯅꯃꯥꯏꯗ ꯇꯩꯗꯨꯕꯣ ꯑꯦ चलो ꯀꯩꯝ ꯈꯜꯂꯨꯅꯨ ꯑꯩꯗꯤ ꯑꯍꯥꯟꯕꯗꯒ ꯃꯥꯏ ꯃꯑꯣꯡꯗꯣ ꯇꯥꯟꯅꯔꯒ ꯈꯔ ꯐꯨꯔꯛꯀꯗꯧ ꯃꯥꯜꯂꯨꯔꯦ ꯏꯁ ꯀꯤꯅ ꯀꯤꯒꯜꯂꯤꯗꯨꯒ ꯅꯣꯛꯄꯁꯨ ꯌꯥꯎꯔꯤꯕ ꯑꯗꯨꯏ ꯅꯠꯇꯦ ꯅꯣꯛꯅꯤꯡꯉꯦ ꯁꯨꯝ ꯅꯣꯛꯄꯅꯤ ꯌꯥꯔꯦ ꯃꯣꯏ ꯉꯁꯤꯅꯦ ꯃꯣꯏ ꯐꯦꯃꯤꯂꯤꯗꯣ ꯑꯩꯈꯣꯏꯗ ꯆꯥꯛ ꯆꯥꯕ ꯂꯥꯛꯀꯅꯤ ꯍꯥꯏꯕꯅꯤ ꯑꯩ ꯍꯤꯟꯖꯥꯡ ꯅꯥꯄꯤ ꯑꯝꯇ ꯂꯩꯔꯨꯈꯤꯒꯦ ꯀꯣꯟꯅ ꯆꯠꯅꯔꯁꯤ ꯑꯩ ꯊꯝꯃꯒꯦ ꯑꯣ ꯁꯣꯏꯗꯦꯗꯅ ꯅꯌꯨꯝ ꯂꯥꯛꯑꯒ ꯐꯨꯔꯝꯃꯤꯉꯥꯏꯗꯨꯗꯤ ꯇꯥꯍꯜꯂꯛꯀꯅꯨꯀꯣ ꯑꯁ ꯍꯦꯔꯥ ꯃꯣꯏ ꯐꯦꯃꯤꯂꯤ ꯄꯨꯂꯞ ꯂꯥꯛꯇꯣꯏꯅꯤ ꯀꯩꯅꯣ ꯃꯃꯥ ꯃꯄꯥ ꯂꯣꯏ ꯌꯥꯎꯔꯛꯀꯅꯤ ꯑꯩꯈꯣꯏꯁꯨ ꯄꯥꯕꯨꯡ ꯌꯥꯎꯔꯤꯁꯤꯗꯤ ꯀꯩꯗꯧꯗꯣꯏꯅꯣ ꯑꯗꯨꯗ ꯌꯥꯔꯦ ꯅꯪ ꯑꯗꯨꯝ ꯍꯣꯠꯅꯔꯣ ꯅꯪ ꯊꯣꯛꯄ ꯑꯣ ꯂꯩꯔꯨꯔꯒꯦ ꯉꯁꯤꯗꯤ ꯏꯆꯥꯅꯨꯄꯥꯒꯤ ꯃꯃꯥꯟꯅꯕ ꯃꯌꯥꯝ ꯑꯃ ꯂꯥꯛꯀꯅꯤ ꯍꯥꯏꯗꯥꯏꯅꯦ ꯏꯄꯥꯅꯅꯦ ꯀꯩꯊꯦꯜ ꯀꯥꯔꯒ ꯂꯩꯔꯨꯔꯒꯦ ꯇꯧꯔꯤꯁꯤ ꯌꯦꯡꯉꯣ ꯃꯁꯤ ꯑꯉꯥꯡꯁꯤ ꯑꯗꯨ ꯄꯥꯕꯨꯡ ꯃꯆꯥꯅꯨꯄꯤꯗꯣ ꯅꯠ ꯅꯥꯝꯃ ꯀꯣꯝꯕꯅꯤꯀꯣ ꯃꯃꯥꯗꯨꯁꯨ ꯄꯨꯔꯥ ꯑꯝꯍꯥꯅꯤ ꯋꯥꯔꯤ ꯁꯥꯟꯅꯕꯗꯅꯦ ꯍꯣꯔꯦꯟꯅꯦ ꯈꯔ ꯆꯦꯛꯁꯤꯟ ꯁꯥꯟꯅꯧꯀꯣ ꯌꯥꯔꯦꯗ ꯂꯩꯔꯨꯔꯣ ꯆꯠꯂꯣ ꯅꯪ ꯑꯩꯉꯣꯟꯗ ꯁꯥꯟꯅꯗꯅ ꯂꯩꯔꯅꯨ ꯆꯠꯂꯣ ꯍꯥꯏꯕ ꯍꯣ ꯏꯄꯥ ꯑꯩꯅꯅꯦ ꯀꯩꯊꯦꯜꯗꯒꯤꯅꯦ
ꯉꯥ ꯁꯨꯝ ꯆꯥꯎꯕ ꯁꯨꯝ ꯁꯥꯡꯕ ꯑꯃꯅꯦ ꯂꯩꯔꯨꯔꯒꯦ. ꯃꯁꯤꯅ ꯇꯧꯔꯤꯁꯤ ꯌꯦꯡꯉꯨꯅꯦ. ꯍꯤꯡꯆꯥꯕꯤ ꯅꯪ ꯇꯧꯏꯗꯣ ꯀꯩꯅꯣ? ꯀꯩꯗꯧꯔꯒꯦ? ꯍꯩꯃꯥ ꯀꯩꯗꯧꯔꯒꯦ ꯍꯥꯏꯕꯅꯦ? ꯀꯩꯅꯣ ꯅꯃꯥꯏꯗꯣ ꯇꯩꯗꯨꯕꯣ? ꯑꯦ